ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ꯫ ꯆꯦꯅꯦꯜ ꯑꯁꯤꯕꯨ ꯅꯨꯡꯁꯤꯕꯤꯔꯕꯗꯤ ꯋꯥꯔꯤꯈꯛ ꯇꯥꯔꯒ ꯊꯣꯛꯄꯤꯈꯤꯅꯨ꯫ ꯑꯗꯣꯝ ꯑꯗꯣꯝꯒꯤ ꯃꯃꯜ ꯌꯥꯝꯂꯕ ꯈꯨꯕꯤ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯒꯤꯠ ꯂꯥꯎꯅ ꯑꯃꯨꯛꯇꯪ ꯅꯝꯕꯤꯔꯝꯃꯨ꯫ ꯍꯤꯡꯆꯥꯕꯤ ꯂꯥꯛꯄꯒꯤ ꯃꯈꯣꯟ ꯁꯣꯔꯣ ꯁꯔꯥ ꯃꯈꯣꯟ ꯍꯧꯅ ꯇꯥꯔꯛꯏ꯫ ꯁꯥ ꯂꯥꯛꯂ ꯃꯥꯅꯦ ꯅꯥꯔꯛꯇ ꯑꯃꯨꯛꯇ ꯌꯦꯡꯒꯦ ꯍꯥꯏꯗꯨꯅ ꯋꯥꯅ ꯍꯧꯒꯠꯀꯦ ꯊꯧꯔꯥꯡ꯫ ꯐꯠ ꯌꯦꯡꯊꯣꯛꯈꯤ ꯅꯥꯀꯟꯗ꯫ ꯃꯌꯥ ꯂꯥꯎꯅ ꯀꯥꯗꯨꯅ ꯑꯀꯤꯕꯒꯤ ꯁꯨꯔꯨꯞꯇ ꯍꯤꯡꯆꯥꯕꯤ ꯕꯥꯃꯣꯟ ꯅꯨꯄꯥꯗꯣ ꯆꯤꯡꯈꯠꯂꯤ꯫ ꯑꯀꯤꯕꯒꯤ ꯃꯁꯛ ꯐꯪꯂꯕꯤ ꯍꯤꯡꯆꯥꯕꯤꯒꯤ ꯁꯛꯇꯝ ꯎꯕꯗ ꯄꯥꯈꯠꯇꯨꯅ ꯋꯥꯟꯊꯩ ꯕꯥꯃꯣꯟ ꯅꯨꯄꯥ꯫ ꯃꯈꯧꯔꯤ ꯎꯇꯣꯡ ꯆꯤꯛꯇꯨꯅ ꯏ ꯄꯦꯟꯅ ꯆꯨꯞꯊꯣꯛꯂꯦ꯫ ꯈꯣꯡꯒ꯭ꯔꯥꯏ ꯅꯤꯛꯅ ꯆꯥꯊꯣꯛꯂꯦ ꯃꯕꯨꯛ ꯄꯦꯟꯅ ꯍꯤꯡꯆꯥꯕꯤ꯫ ꯑꯩꯅ ꯅꯤꯡꯕ ꯊꯨꯡꯂꯦ꯫ ꯑꯉꯥꯡ ꯑꯅꯤꯁꯨ ꯋꯥꯠꯂꯤ꯫ ꯇꯒꯠ ꯇꯒꯠ ꯍꯥꯎꯔꯅꯤ꯫ ꯑꯩꯒꯤ ꯏꯆꯥ ꯑꯣꯏꯔꯕꯁꯨ ꯇꯥꯏꯕꯪ ꯃꯤ ꯑꯣꯏꯔꯕꯅꯤ꯫ ꯏꯆꯥꯅꯤ ꯈꯜꯂꯨꯕꯒꯤ ꯀꯥꯟꯅꯗꯦ꯫ ꯑꯉꯥꯡ ꯑꯅꯤ ꯍꯜꯂꯛꯄ ꯉꯥꯏꯗꯨꯅ ꯂꯩꯔꯒꯦ꯫ ꯑꯩꯕꯨ ꯏꯆꯥ ꯐꯥꯎꯕ ꯆꯥꯔꯗ꯭ꯔꯥ? ꯃꯤꯒꯤ ꯁꯥꯌꯣꯟ ꯑꯣꯏꯔꯤꯉꯩ ꯄꯣꯛꯄ ꯏꯆꯥ ꯑꯣꯏꯔꯕꯁꯨ ꯑꯩꯒꯤ ꯏꯇꯨꯡ ꯏꯟꯅꯗꯨꯅ ꯁꯥꯍꯤꯡ ꯆꯥꯕꯁꯨ ꯍꯩꯅꯔꯣꯏ꯫ ꯃꯤ ꯑꯣꯏꯅ ꯂꯩꯈ꯭ꯔꯅꯤ꯫ ꯑꯩꯅ ꯏꯆꯥꯅꯤ ꯆꯥꯗ꯭ꯔꯕꯁꯨ ꯑꯇꯣꯞꯄ ꯑꯃꯅ ꯆꯥꯈꯤꯅꯤ꯫ ꯑꯩꯒꯤ ꯆꯥꯛꯂꯦꯟ ꯃꯥꯡꯖꯅꯤ꯫ ꯆꯥꯍꯧꯕꯅ ꯐꯩ꯫ ꯁꯣꯝꯗꯅ ꯎꯃꯪ ꯃꯅꯨꯡ ꯑꯗꯨꯗ ꯉꯥꯏꯍꯥꯛ ꯄꯣꯊꯥꯔꯤꯉꯩ ꯇꯥꯟꯖꯥꯗ ꯍꯥꯊꯨ ꯍꯥꯊꯨ ꯆꯝꯄꯥꯗꯥꯟ ꯂꯣꯠꯅ ꯅꯥꯀꯟꯗ ꯊꯣꯛꯇꯨꯅ ꯃꯄꯥꯟ ꯊꯣꯛꯄ ꯁꯥꯗꯨꯅ ꯀꯧꯇꯥ ꯃꯈꯨꯝ ꯍꯥꯡꯂꯨꯕ ꯈꯣꯝꯂꯥꯡ ꯑꯃ꯭ꯔꯤꯇ ꯑꯉꯧꯕ ꯏꯒꯤ ꯃꯆꯨ ꯑꯣꯜꯂꯝꯂꯦ꯫ ꯏꯃꯥꯅ ꯍꯥꯏꯕꯗꯨ ꯆꯨꯝꯂꯦ꯫ ꯑꯩꯒꯤ ꯏꯃꯥ ꯁꯤꯔꯦ꯫ ꯏꯌꯥꯝꯕꯗ ꯀꯔꯤꯁꯨ ꯍꯥꯏꯔꯝꯗꯅ ꯁꯒꯣꯜ ꯇꯣꯡꯗꯨꯅ ꯆꯠꯂꯒꯦ꯫ ꯀꯔꯤꯅꯣ ꯃꯥꯅ ꯇꯧꯔꯤꯕꯁꯦ? ꯍꯦ, ꯍꯩ! ꯉꯥꯏꯈꯣ ꯆꯝꯄꯥꯗꯥꯟ! ꯑꯃꯨꯛꯇ! ꯅꯌꯥꯝꯕꯒꯤ ꯋꯥ ꯇꯥꯈꯣ! ꯍꯜꯂꯛꯈꯣ ꯊꯨꯅ ꯏꯅꯥꯛꯇ! ꯃꯌꯥꯝꯕꯅ ꯀꯧꯕ ꯑꯗꯨ ꯇꯥꯔꯦ꯫ ꯆꯝꯄꯥꯗꯥꯟ ꯍꯟꯗꯨꯅ ꯊꯧꯔꯛꯏ꯫ ꯀꯔꯤ ꯇꯧꯔꯦ ꯆꯝꯄꯥꯗꯥꯟ? ꯀꯔꯤꯁꯨ ꯍꯥꯏꯔꯝꯗꯅ ꯅꯌꯥꯝꯕꯗ? ꯌꯥꯝꯕꯨꯡ, ꯑꯩꯒꯤ ꯏꯃꯥ ꯁꯤꯔꯦ꯫ ꯀꯔꯤ ꯍꯥꯏꯕ ꯆꯝꯄꯥꯗꯥꯟ? ꯀꯔꯤ ꯍꯥꯏꯕ? ꯁꯦ, ꯃꯈꯨꯝ ꯑꯁꯤ ꯍꯥꯡꯗꯨꯅ ꯑꯃꯨꯛꯇ ꯌꯦꯡꯕꯤꯌꯨ꯫ ꯑꯣ, ꯑꯣ, ꯊꯨꯔꯨ ꯆꯠꯁꯤ, ꯇꯣꯛꯍꯜꯂꯣ꯫ ꯏꯃꯥꯅ ꯍꯥꯏꯕ ꯆꯨꯝꯂꯦꯗꯅ꯫ ꯑꯄꯣꯛꯄꯤ ꯏꯃꯥ ꯑꯣꯏꯔꯕꯁꯨ ꯃꯉꯛ ꯊꯕꯠ ꯀꯛꯊꯠꯀꯦ꯫ ꯃꯌꯥ ꯇꯧꯕꯤ ꯍꯤꯡꯆꯥꯕꯤ ꯂꯩꯔꯝꯕ ꯅꯊ꯭ꯋꯥꯏ ꯂꯧꯒꯦꯗ꯫ ꯈꯨꯗꯨꯞ ꯊꯥꯗꯨꯅ ꯊꯧꯔꯛꯏ꯫ ꯁꯒꯣꯜꯗ ꯌꯥꯜꯂꯤꯕ ꯊꯥꯡꯁꯥꯡ ꯑꯗꯣ ꯈꯨꯠꯂꯩ ꯊꯨꯅ ꯁꯠꯅꯕ ꯐꯤꯔꯦꯞ ꯆꯥꯅ ꯁꯦꯝꯈ꯭ꯔꯦ꯫ ꯂꯥꯞꯅ ꯎꯔꯦ ꯂꯥꯛꯂꯤꯕ ꯁꯒꯣꯜ ꯌꯥꯡꯅ ꯊꯧꯔꯛꯄ ꯑꯗꯣ ꯍꯤꯡꯆꯥꯕꯤ ꯑꯗꯨꯅ꯫ ꯑꯣ, ꯂꯥꯛꯇꯤ ꯂꯥꯛꯂꯦꯗꯅ꯫ ꯁꯦꯠ ꯁꯦꯠꯇꯨꯅ ꯆꯥꯔꯒꯦ꯫ ꯑꯩꯕꯨ ꯃꯤ ꯑꯣꯏꯅ ꯂꯩꯁꯤꯔꯥ, ꯍꯤꯡꯆꯥꯕꯤ ꯑꯣꯏꯅ ꯂꯩꯁꯤꯔꯥ? ꯑꯩꯒꯤ ꯁꯛꯐꯝ ꯑꯁꯦꯡꯕ ꯎꯠꯄ ꯌꯥꯗꯦ ꯍꯥꯟꯅ꯫ ꯑꯩꯕꯨ ꯍꯤꯡꯆꯥꯕꯤꯅꯤ ꯈꯪꯗꯨꯅ ꯍꯣꯠꯇꯨꯅ ꯁꯒꯣꯜ ꯊꯧꯈ꯭ꯔꯕꯗꯤ ꯇꯥꯟꯅꯕꯁꯨ ꯐꯪꯗ ꯇꯣꯛꯆꯔꯦ꯫ ꯑꯍꯥꯎꯕ ꯆꯥꯕ ꯃꯥꯡꯖꯔꯦ꯫ ꯏꯆꯥꯅꯤ ꯍꯥꯏꯕꯒꯤ ꯋꯥꯅꯤ꯫ ꯄꯥꯡꯒꯜ ꯐꯕ ꯉꯥꯛꯇꯅꯤ꯫ ꯃꯈꯣꯏ ꯑꯅꯤ ꯆꯪꯗꯨꯅ ꯑꯩꯕꯨ ꯂꯥꯏꯅ ꯍꯥꯠꯈ꯭ꯔꯕꯗꯤ ꯑꯩꯒꯤ ꯄꯨꯟꯁꯤ ꯂꯣꯏꯔꯦꯗꯣ꯫ ꯑꯁꯤ ꯈꯟꯗꯨꯅ ꯍꯤꯡꯆꯥꯕꯤ ꯍꯥꯟꯅꯒꯤ ꯍꯥꯟꯅꯒꯨꯝ ꯂꯦꯡꯗꯅ ꯃꯤꯒꯤ ꯁꯛꯇꯝꯗ ꯂꯩꯈ꯭ꯔꯦ꯫ ꯃꯈꯣꯏ ꯑꯅꯤ ꯇꯣꯈꯥꯏꯅ ꯂꯩꯍꯟꯒꯦ, ꯑꯩꯒꯤ ꯄꯥꯡꯒꯜ ꯑꯣꯏꯅꯕ꯫ ꯑꯃꯨꯛꯀ ꯍꯦꯟꯅ ꯅꯧꯈ꯭ꯔꯦ꯫ ꯍꯤꯡꯆꯥꯕꯤ ꯃꯌꯥ ꯇꯧꯗꯨꯅ ꯁꯨꯃꯥꯡ ꯃꯆꯤꯗ ꯂꯦꯞꯇꯨꯅ ꯅꯨꯡꯁꯥ ꯌꯥꯏꯕ ꯁꯥꯗꯨꯅ ꯃꯈꯣꯏꯅ ꯀꯔꯤ ꯍꯪꯂꯛꯄ, ꯀꯔꯤ ꯍꯥꯏꯅ ꯈꯨꯝꯖꯤꯟꯕ ꯋꯥꯈꯜꯕꯨꯗꯤ ꯇꯧꯈ꯭ꯔꯦ꯫ ꯅꯨꯡꯁꯤꯠꯀꯤ ꯃꯃꯥꯡ ꯊꯥꯗꯨꯅ ꯑꯁꯥꯎꯕꯒꯤ ꯃꯩꯔꯤ ꯆꯥꯛꯇꯨꯅ ꯁꯨꯃꯥꯡ ꯇꯥꯟꯅ ꯌꯧꯔꯛꯏ꯫ ꯐꯟ ꯆꯣꯡꯊꯩ ꯁꯒꯣꯜꯗꯒꯤ ꯈꯨꯠꯇ ꯊꯥꯡꯁꯥꯡ ꯄꯥꯏꯗꯨꯅ꯫ ꯇꯥꯠ ꯍꯩꯕꯤ ꯃꯃꯥꯇꯣꯟ, ꯏꯪꯅ ꯇꯞꯅ ꯃꯦꯡꯅ, "ꯀꯔꯤ ꯇꯧꯔꯦ, ꯁꯗꯥꯙꯥꯟ? ꯀꯔꯤ ꯇꯧꯔꯦ, ꯆꯝꯄꯥꯙꯥꯟ?" "ꯏꯃꯥ! ꯏꯃꯥ ꯍꯟ ꯂꯩꯇ꯭ꯔꯥ? ꯄꯥꯕꯨꯡ ꯀꯗꯥꯏ ꯆꯠꯈꯤ? ꯁꯦꯡꯅ ꯈꯨꯝꯃꯨ, ꯏꯃꯥ!" ꯑꯁꯥꯎꯕꯒꯤ ꯁꯛꯇꯝꯒ ꯂꯣꯏꯅꯅ ꯑꯌꯥꯛꯄ ꯋꯥꯍꯩꯅ ꯍꯪꯂꯛꯄ ꯃꯆꯥꯒꯤ ꯄꯨꯛꯅꯤꯡ ꯐꯥꯊꯅꯕ ꯃꯣꯏꯊꯦꯝ ꯇꯧꯕ ꯍꯧꯔꯛꯏ꯫ "ꯀꯔꯤ ꯇꯧꯔꯕ ꯏꯆꯥꯁꯥ? ꯏꯃꯥꯒꯤ ꯏꯕꯨꯡꯉꯣ, ꯅꯨꯡꯁꯤꯕꯧ, ꯑꯁꯥꯎꯕ ꯍꯥꯟꯅ ꯐꯥꯊꯈꯣ꯫ ꯃꯤ ꯑꯣꯏꯅ ꯄꯣꯛꯂꯕꯗꯤ ꯁꯥꯎꯕ ꯍꯧꯅꯩ, ꯁꯥꯎꯒꯅꯤ꯫ ꯃꯊꯣꯡ ꯃꯔꯝ ꯈꯪꯗꯅ ꯑꯁꯥꯎꯕꯅ ꯃꯥꯡ ꯊꯥꯗꯨꯅ ꯈꯟꯊꯧꯗꯅ ꯄꯥꯡꯕ ꯊꯕꯛꯇꯣ ꯃꯆꯨ ꯇꯥꯗꯕꯅꯤ ꯏꯆꯥꯁꯥ꯫ ꯅꯤꯡꯉꯝꯗꯕ ꯂꯥꯛꯀꯅꯤ, ꯈꯟꯊꯧꯅꯦ꯫ ꯏꯃꯥꯅ ꯍꯥꯏꯕ ꯏꯜꯂꯨ꯫ ꯅꯃꯥꯍꯜ ꯅꯄꯥꯕꯨꯡ ꯍꯪꯕꯕꯨ ꯀꯔꯤꯒꯤ ꯁꯥꯎꯅ ꯍꯪꯂꯤꯕ? ꯀꯅꯥꯅ ꯀꯔꯤ ꯍꯥꯏꯖꯤꯟꯕꯤꯔꯦ? ꯅꯇꯤꯟ ꯌꯣꯠꯊꯔꯒ ꯍꯥꯏꯌꯨ꯫ ꯑꯁꯥꯎꯕꯅ ꯄꯨꯟꯁꯤꯕꯨ ꯋꯥꯍꯟꯕꯅꯦ꯫ ꯊꯣꯠꯅ ꯏꯪꯕ ꯍꯩꯌꯨꯅꯦ꯫" ꯀꯌꯥꯗ ꯍꯩꯈ꯭ꯔꯕ ꯃꯍꯩꯅꯣ! ꯃꯤꯇ꯭ꯔꯪ ꯍꯩꯕꯤ ꯍꯤꯡꯆꯥꯕꯤ ꯃꯆꯥꯒꯤ ꯑꯁꯥꯎꯕ ꯃꯥꯡꯍꯜꯂꯤ꯫ ꯁꯥꯎꯕꯅ ꯂꯨꯇꯣꯟ ꯀꯥꯔꯝꯕ ꯃꯆꯤꯟ ꯃꯅꯥꯎ ꯑꯅꯤꯗꯣ ꯌꯦꯡꯅꯩ ꯑꯃꯒ ꯑꯃꯒ꯫ "ꯏꯃꯥ, ꯏꯃꯥꯍꯜꯒ ꯄꯥꯕꯨꯡꯒ ꯎꯗꯦ꯫ ꯀꯗꯥꯏ ꯆꯠꯈ꯭ꯔꯦ ꯃꯈꯣꯏ?" "ꯑꯗꯨꯝꯅ ꯇꯞꯅ ꯍꯪꯉꯨꯗꯅ, ꯍꯥꯠꯀꯦ ꯇꯨꯞꯀꯤ ꯃꯇꯥꯒꯨꯝ ꯃꯤꯑꯣꯏꯕꯒꯤ ꯐꯖꯕ ꯃꯥꯡꯍꯟꯗꯨꯅ, ꯅꯨꯡꯁꯥ ꯐꯨꯏꯅ ꯍꯣꯟꯗꯨꯅ ꯅꯁꯥ ꯅꯇꯣꯝꯇ ꯋꯥꯖꯅꯕ ꯑꯔꯥꯟꯕ ꯋꯥꯈꯜ ꯈꯜꯂꯨꯔꯤ꯫ ꯏꯃꯥ ꯍꯥꯏꯒꯦ ꯇꯥꯎ, ꯅꯃꯥꯍꯜ ꯅꯄꯥꯕꯨꯡ ꯑꯅꯤꯃꯛ ꯁꯥ ꯇꯥꯟꯕ ꯆꯠꯈꯤꯕꯅꯤ꯫ ꯁꯒꯣꯜ ꯐꯪꯉꯤ ꯌꯥꯎꯗ꯭ꯔꯦ, ꯑꯍꯜ ꯃꯇꯝ ꯑꯣꯏꯕꯒꯤ ꯃꯇꯣꯝꯇ ꯆꯠꯄ ꯅꯨꯡꯉꯥꯏꯇꯦ꯫ ꯅꯃꯥꯍꯜ ꯄꯨꯗꯨꯅ ꯆꯠꯈꯤꯕꯅꯤ꯫ ꯌꯥꯝꯅ ꯂꯥꯞꯅ ꯆꯠꯂꯝꯂꯣꯏ, ꯅꯨꯃꯤꯠ ꯇꯥꯗ꯭ꯔꯤꯉꯩ ꯍꯜꯂꯛꯀꯅꯤ꯫ ꯆꯥꯛ ꯉꯟꯅ ꯊꯣꯡꯂꯝꯃꯨ, ꯑꯉꯥꯡ ꯑꯅꯤꯗꯣ ꯂꯥꯝꯂꯅꯤ, ꯁꯤꯟꯅꯔꯝꯃꯤ ꯅꯃꯥ ꯑꯩꯉꯣꯟꯗ꯫ ꯍꯩ, ꯅꯨꯃꯤꯠ ꯃꯌꯨꯝ ꯆꯪꯗ꯭ꯔꯤꯉꯩ ꯆꯥꯛꯈꯨꯝ ꯆꯪꯂꯒꯦ ꯉꯟꯇꯥꯅ꯫ ꯊꯥꯡꯁꯥꯡ ꯑꯃꯃꯝ ꯄꯥꯏꯗꯨꯅ ꯅꯁꯤꯡꯈꯥ ꯐꯨꯗꯣꯛꯇꯨꯅ ꯂꯦꯞꯂꯅꯨ꯫ ꯀꯔꯤ ꯇꯧꯅꯕ ꯌꯥꯎꯕꯒꯦ ꯁꯣꯏꯗꯅ ꯍꯪꯂꯅꯤ ꯍꯜꯂꯛꯄꯗ꯫ ꯄꯥꯈꯠ ꯆꯥꯎꯕꯤ ꯅꯃꯥꯍꯜꯅꯦ, ꯊꯥꯡꯗꯣ ꯊꯝꯃꯨꯔꯣ ꯏꯆꯥꯁꯥ꯫" ꯃꯃꯥꯒꯤ ꯃꯤꯁꯨꯝ ꯋꯥꯉꯥꯡꯗ ꯊꯥꯖꯕ ꯏꯉꯝ ꯉꯝꯗ꯭ꯔꯕꯁꯨ ꯊꯧꯅꯥ ꯄꯨꯝꯕ ꯃꯥꯡꯈ꯭ꯔꯦ꯫ ꯁꯗꯥꯙꯥꯟ ꯈꯜꯂꯤ ꯃꯇꯣꯝꯇ꯫ ꯃꯌꯥꯒꯤ ꯏꯄꯥꯛꯇ ꯏꯔꯥꯛꯅꯔꯕ꯭ꯔꯥ? ꯃꯤꯇ꯭ꯔꯪꯒꯤ ꯁꯛꯇꯝꯅ ꯎꯔꯤꯕ ꯑꯁꯤꯕꯨ ꯏꯃꯥ ꯅꯠꯇꯕ꯭ꯔꯥꯅꯦ ꯃꯍꯥꯛꯁꯦ? ꯅꯨꯡꯁꯤꯕ ꯋꯥꯉꯥꯡꯅ ꯊꯦꯝꯂꯤꯕ ꯃꯆꯥ ꯑꯣꯏꯕꯒꯤ ꯄꯨꯛꯆꯦꯜꯕꯨ ꯂꯥꯏꯅ ꯈꯨꯗꯨꯝ ꯆꯟꯈꯤꯗ ꯊꯥꯡꯂꯦꯟ ꯈꯨꯠꯇꯒꯤ ꯊꯥꯔꯔꯣꯏ ꯈꯜꯂꯝꯕ ꯄꯂꯦꯝ ꯏꯃꯥ ꯅꯨꯡꯁꯤꯕꯤ, ꯄꯂꯦꯝꯒꯤ ꯆꯤꯡꯂꯧ ꯅꯤꯡꯊꯤꯕꯤ, ꯀꯩꯗ ꯂꯩꯔꯝꯂꯣꯏ ꯃꯥꯂꯦꯝꯗ? ꯄꯂꯦꯝꯒꯤ ꯅꯨꯡꯁꯤꯕ ꯅꯋꯥꯍꯩ ꯇꯥꯖꯕ ꯐꯪꯂꯣꯏ ꯀꯅꯥꯗꯒꯤ? ꯏꯃꯥ, ꯅꯪꯁꯦ ꯇꯥꯡꯕꯤꯅꯤ꯫ ꯏꯃꯥꯒꯤ ꯐꯖꯕ ꯃꯥꯏꯊꯣꯡ ꯑꯗꯣ ꯏꯃꯥ ꯅꯪꯇꯒꯤ ꯅꯔꯠꯅꯤ꯫ ꯂꯥꯏꯕꯛ ꯐꯕꯤ ꯏꯃꯥ, ꯅꯆꯥꯕꯨ ꯋꯥꯔꯧ ꯄꯨꯔꯧꯕꯤꯅꯨ꯫ ꯏꯃꯥꯒꯤ ꯈꯣꯝꯂꯥꯡ ꯂꯃꯟ ꯁꯤꯡꯖꯕ ꯉꯝꯕꯒꯤ ꯊꯧꯅꯥ ꯅꯆꯥ ꯑꯩꯈꯣꯏꯗ ꯄꯤꯅꯕꯤꯌꯨ꯫ ꯁꯥꯌꯣꯟ ꯍꯩꯕꯤ ꯍꯤꯡꯆꯥꯕꯤ ꯍꯨꯠ ꯍꯨꯠꯅ ꯈꯪꯕꯤꯅꯤ ꯃꯆꯥ ꯑꯅꯤꯒꯤ ꯃꯇꯧ ꯑꯗꯨ꯫ ꯀꯔꯝ ꯇꯧꯔꯒ ꯆꯥꯒꯅꯤ, ꯀꯔꯤ ꯎꯄꯥꯏ ꯇꯧꯁꯤꯒꯦ ꯈꯜꯂꯤ ꯃꯃꯥꯇꯣꯟ ꯍꯤꯡꯆꯥꯕꯤ꯫ ꯁꯗꯥꯗꯥꯟ, ꯅꯪꯅ ꯑꯍꯜ꯫ ꯅꯨꯃꯤꯠ ꯇꯥꯈꯤꯕ ꯈꯪꯍꯧꯔꯣꯏ꯫ ꯅꯃꯥꯍꯜ ꯅꯄꯥꯕꯨꯡ ꯑꯣꯛꯄꯤꯔꯨ꯫ ꯆꯝꯄꯥꯗꯟ, ꯅꯪꯅ ꯑꯉꯥꯡꯅꯤ꯫ ꯁꯒꯣꯜ ꯁꯖꯤꯛ ꯍꯥꯞꯆꯤꯜꯂꯣ꯫ ꯆꯥꯛꯈꯨꯝ ꯆꯪꯂꯒꯦ ꯏꯃꯥꯅ꯫ ꯍꯤꯡꯆꯥꯕꯤꯒꯤ ꯏ ꯆꯪꯂꯕ ꯁꯗꯥꯗꯥꯟ ꯑꯔꯥꯏꯕ ꯅꯠꯇꯦ꯫ ꯍꯩꯁꯤꯡꯂꯕꯤ ꯃꯃꯥꯒꯤ ꯃꯤ ꯁꯨꯝꯂꯒ ꯉꯥꯡꯕ ꯃꯋꯥ ꯍꯦꯛ ꯈꯣꯟꯐꯝ ꯇꯥꯔꯒ ꯄꯨꯛꯅꯤꯡ ꯃꯥꯕꯨ ꯐꯥꯊꯖ ꯍꯔꯥꯎ ꯍꯔꯥꯎ ꯆꯠꯈꯤ ꯃꯃꯥꯒꯤ ꯌꯥꯊꯪ ꯏꯟꯗꯨꯅ꯫ ꯆꯠꯂꯨ, ꯆꯠꯂꯨ ꯁꯗꯥꯗꯥꯟ, ꯃꯔꯝ ꯃꯣꯛꯄꯅꯤ ꯏꯆꯥꯗꯤ꯫ ꯆꯥꯛ ꯂꯣꯏꯕꯅ ꯍꯜꯂꯛꯂꯅꯤ꯫ ꯑꯣ, ꯆꯠꯇꯤ ꯆꯠꯈ꯭ꯔꯦꯗꯅ, ꯑꯣꯟꯊꯣꯛꯅ ꯅꯨꯡꯉꯥꯏꯔꯦꯗ꯫ ꯂꯥꯛꯑꯣ, ꯂꯥꯛꯑꯣ ꯆꯝꯄꯥꯗꯟ, ꯅꯪꯁꯨ ꯅꯊꯧ ꯇꯧꯔꯨꯔꯣ꯫ ꯆꯝꯄꯥꯗꯥꯟ ꯀꯤꯕꯅ ꯂꯣꯏꯈ꯭ꯔꯦ꯫ ꯃꯤꯀꯨꯞ ꯅꯥꯍꯨꯝꯁꯤꯡꯅ ꯁꯒꯣꯜ ꯁꯖꯤꯛ ꯍꯥꯞꯆꯔꯦ꯫ ꯂꯧꯁꯤꯡ ꯁꯤꯡꯕ ꯁꯗꯥꯗꯥꯟ ꯈꯨꯠ ꯂꯩꯁꯤꯟꯗꯨꯅ ꯂꯩꯈ꯭ꯔꯦ ꯆꯥꯛꯈꯨꯝ ꯃꯅꯥꯛ ꯅꯛꯅ꯫ ꯂꯨꯝꯗꯨꯅ ꯂꯩꯔꯤ ꯇꯨꯃꯤꯟꯅ꯫ ꯁꯗꯥꯗꯥꯟ ꯆꯠꯈ꯭ꯔꯦ ꯍꯥꯏꯗꯨꯅ ꯁꯍꯤꯡ ꯆꯥꯅꯤꯡꯕꯅ ꯉꯥꯎꯔꯕꯤ ꯍꯤꯡꯆꯥꯕꯤ ꯁꯨꯔꯨꯞꯇ ꯑꯣꯟꯊꯣꯛꯂꯦ꯫ ꯆꯝꯄꯥꯗꯥꯟ ꯇꯞꯅ ꯄꯥꯏꯁꯤꯟꯈꯤ꯫ ꯍꯨꯏꯁꯥ ꯌꯦꯡꯂꯤꯕ ꯆꯝꯄꯥꯗꯥꯟ ꯍꯤꯡꯆꯥꯕꯤ ꯁꯛꯇꯝ ꯎꯕꯗ ꯊꯥꯡꯁꯥꯡ ꯄꯥꯏꯗꯨꯅ ꯂꯥꯎꯔꯛꯏ꯫ ꯉꯁꯤꯗꯤ ꯆꯥꯔꯒꯦ ꯅꯪꯗ꯫ ꯅꯪꯒꯤ ꯊꯥꯡꯁꯥꯡ ꯊꯨꯗꯦꯛꯀꯦ꯫ ꯆꯥꯛ ꯌꯥꯝ ꯆꯥꯕ ꯑꯄꯪꯕ ꯈꯨꯠꯂꯥꯛ ꯑꯃꯨꯛꯇ ꯌꯥꯠꯄꯤꯒꯦ꯫ ꯆꯦꯜꯂꯨ ꯍꯤꯡꯅꯕ ꯅꯊꯣꯏ꯫ ꯍꯤꯡꯆꯥꯕꯤ ꯑꯩꯒꯤ ꯈꯌꯥꯠꯇ ꯄꯨꯟꯁꯤ ꯇꯨꯡꯈꯨꯟ ꯇꯥꯟꯖꯔꯣ꯫ ꯊꯥꯡ ꯍꯥꯏꯅ ꯍꯥꯏꯅ ꯀꯧꯏ ꯍꯧꯅ ꯃꯌꯥꯝꯕꯕꯨ꯫ ꯁꯗꯥꯙꯥꯟ ꯇꯨꯡꯗꯒꯤ ꯄꯥꯏꯁꯤꯜꯂꯦ꯫ ꯆꯝꯄꯥꯗꯥꯟ ꯃꯥꯌꯣꯛꯅꯩ ꯍꯤꯡꯆꯥꯕꯤ꯫ ꯁꯗꯥꯙꯥꯟꯒꯤ ꯊꯥꯡꯍꯥꯏ ꯑꯃꯨꯛꯇ ꯊꯕꯠ ꯀꯛꯈꯤ ꯃꯀꯣꯛ ꯑꯗꯨ꯫ ꯃꯁꯥꯒ ꯃꯀꯣꯛꯀ ꯇꯣꯉꯥꯟꯅ ꯂꯩꯃꯥꯏꯗ ꯇꯥꯗꯨꯅ ꯂꯩꯔꯦ꯫ ꯀꯂꯛ ꯄꯦꯟꯅ ꯍꯣꯒꯥꯏꯔꯦ ꯊꯥꯡꯁꯥꯡ ꯑꯗꯨꯅ ꯇꯪꯈꯥꯏ ꯇꯥꯅ꯫ ꯃꯃꯥꯍꯜ ꯃꯄꯥꯕꯨꯡꯒꯤ ꯃꯀꯣꯛ ꯑꯗꯨ ꯄꯨꯂꯞ ꯄꯨꯂꯞ ꯌꯥꯎꯔꯝꯃꯤ꯫ ꯆꯝꯄꯥꯗꯥꯟ, ꯁꯗꯥꯗꯥꯟ ꯀꯞꯆꯩ ꯃꯃꯥ ꯃꯄꯥꯕꯨ ꯀꯧꯗꯨꯅ꯫ ꯍꯤꯡꯆꯥꯕꯤ ꯃꯊ꯭ꯋꯥꯏ ꯊꯥꯔꯦ, ꯃꯆꯤꯟ ꯃꯅꯥꯎ ꯈꯟꯅꯔꯦ꯫ ꯆꯠꯁꯤ, ꯑꯩꯈꯣꯏ ꯑꯅꯤꯁꯨ ꯀꯨꯏꯅ ꯂꯩꯕ ꯐꯠꯇ꯭ꯔꯦ꯫ ꯍꯤꯡꯆꯥꯕ ꯍꯤꯡꯆꯥꯕꯤ ꯉꯥꯛꯇꯅꯤ, ꯍꯤꯡꯆꯥꯕꯒꯤ ꯂꯝ ꯑꯣꯏꯔꯝꯂꯅꯤ꯫ ꯏꯆꯤꯜ ꯏꯅꯥꯎ ꯑꯩꯈꯣꯏꯁꯨ ꯍꯤꯡꯆꯥꯕꯒꯤ ꯈꯌꯥꯠꯇ ꯇꯥꯔꯝꯅꯤꯗ꯫ ꯄꯟꯊꯕ ꯌꯥꯗ꯭ꯔꯦ꯫ ꯃꯐꯝ ꯑꯁꯤꯗ ꯍꯤꯡꯆꯥꯕ ꯍꯤꯡꯆꯥꯕꯤ ꯂꯩꯔꯝꯈꯤꯅꯤ꯫ ꯅꯨꯡꯁꯤꯠꯀꯤ ꯃꯃꯥꯡ ꯊꯥꯗꯨꯅ ꯃꯆꯤꯟ ꯃꯅꯥꯎ ꯑꯅꯤꯗꯣ ꯁꯒꯣꯜ ꯊꯧꯗꯨꯅ ꯆꯠꯂꯛꯂꯦ꯫ ꯈꯨꯟ ꯐꯅ ꯌꯥꯝꯂꯛꯂꯦ, ꯃꯊꯪ ꯃꯊꯪ ꯂꯥꯜꯂꯛꯄ꯫ ꯂꯝꯍꯥꯡ ꯑꯃꯗꯒꯤ ꯂꯝꯍꯥꯡ, ꯈꯨꯟ ꯑꯃꯗꯒꯤ ꯈꯨꯟ, ꯃꯤꯗꯤ ꯑꯃꯠꯇ ꯎꯗꯦ꯫ ꯀꯗꯥꯏ ꯀꯗꯥꯏ ꯆꯠꯈ꯭ꯔꯕ? ꯂꯟ ꯊꯨꯝ ꯃꯌꯥꯝꯅꯤ ꯃꯄꯨ ꯌꯥꯎꯗꯅ ꯂꯩꯍꯧꯕ꯫ ꯑꯣ, ꯍꯤꯡꯆꯥꯕ ꯍꯤꯡꯆꯥꯕꯤ ꯃꯈꯩꯅ ꯇꯛꯇꯨꯅ ꯆꯥꯈ꯭ꯔꯕ ꯖꯥꯠꯅꯤ꯫ ꯆꯝꯄꯥꯗꯥꯟ ꯃꯤꯍꯨꯟ ꯁꯨꯔꯛꯇꯦ꯫ ꯁꯗꯥꯗꯥꯟ ꯀꯔꯤꯁꯨ ꯅꯥꯆꯨꯡꯗꯦ, ꯍꯤꯡꯆꯥꯕꯤꯒꯤ ꯏ ꯌꯥꯎꯕꯅꯤꯅ꯫ ꯑꯣ, ꯃꯤꯁꯨ ꯑꯃꯠꯇ ꯎꯗꯦ꯫ ꯀꯔꯝ ꯇꯧꯅꯤ ꯑꯩꯈꯣꯏꯗꯤ? ꯅꯨꯃꯤꯠ ꯇꯥꯕꯅ ꯍꯥꯟꯗꯧꯔꯦ꯫ ꯌꯨꯝꯂꯛ ꯐꯥꯎꯗꯨꯅ ꯊꯧꯖꯤꯜꯂꯁꯤ꯫ ꯑꯣ, ꯃꯤꯈꯣꯜ ꯑꯃꯠꯇ ꯇꯥꯗ꯭ꯔꯦ꯫ ꯆꯝꯄꯥꯗꯥꯟ, ꯃꯇꯧ ꯑꯃꯅꯤ꯫ ꯁꯔꯛ ꯄꯔꯤꯡ ꯆꯠꯂꯁꯤ꯫ ꯈꯨꯗꯣꯡ ꯊꯤꯕ ꯅꯪꯒꯅꯤ꯫ ꯅꯨꯃꯤꯠ ꯑꯁꯨꯝ ꯇꯥꯁꯤꯜꯂꯛ, ꯃꯤꯍꯨꯟ ꯆꯦꯡꯒꯥ ꯆꯦꯡꯒꯨꯝꯅꯤ꯫ ꯈꯜꯂꯤ ꯄꯨꯛꯅꯤꯡ ꯈꯟꯖꯥꯅꯤ꯫ ꯑꯣ, ꯑꯃꯠꯇ ꯈꯥꯛꯇꯅ ꯆꯥꯈ꯭ꯔꯕ꯭ꯔꯥ ꯇꯥꯏꯕꯪ ꯖꯤꯕ ꯄꯨꯝꯅꯃꯛ, ꯍꯤꯡꯆꯥꯕ ꯍꯤꯡꯆꯥꯕꯤ ꯃꯈꯩꯅ? ꯃꯌꯣꯟ ꯈꯔ ꯁꯣꯏꯈ꯭ꯔꯦ꯫ ꯑꯩꯈꯣꯏꯅ ꯂꯥꯛꯂꯤꯕ ꯂꯝꯕꯤꯁꯤ ꯃꯤ ꯇꯥꯕ ꯂꯝ ꯑꯗꯨꯅ ꯅꯥꯀꯜ ꯑꯃꯗ ꯂꯩꯍꯧꯔꯦ꯫ ꯑꯩꯈꯣꯏꯅ ꯂꯥꯛꯂꯤꯕ ꯂꯝꯕꯤ ꯑꯁꯤ ꯏꯃꯥ ꯏꯄꯥꯅ ꯀꯣꯅꯨꯡ ꯇꯝꯅ ꯂꯥꯛꯄꯒꯤ ꯂꯝꯕꯤ ꯁꯣꯏꯗꯅ ꯑꯣꯏꯒꯅꯤ꯫ ꯍꯤꯡꯆꯥꯕꯅ ꯄꯥꯟꯕ ꯂꯝꯗꯝꯅꯤ꯫ ꯃꯤ ꯄꯣꯡ ꯆꯪꯗꯕ, ꯁꯥ ꯌꯦꯟ ꯇꯨꯝꯈ꯭ꯔꯕ ꯑꯁꯤ ꯂꯝꯗꯝ ꯃꯥꯏꯀꯩ꯫ ꯍꯩ, ꯅꯨꯃꯤꯠ ꯇꯥꯔꯨꯝ ꯇꯥꯔꯨꯝ ꯇꯧꯁꯤꯜꯂꯛꯂꯦ꯫ ꯍꯩ, ꯅꯌꯥꯝꯕ ꯅꯨꯡꯁꯥ ꯊꯤꯔꯦꯅꯦ꯫ ꯂꯝꯕꯤ ꯆꯨꯝꯅ ꯆꯠꯂꯒꯨꯝꯁꯤ꯫ ꯂꯝꯐꯥꯡ ꯑꯃꯗ ꯍꯥꯏꯔꯁꯤ꯫ ꯅꯃꯤꯠ ꯅꯅꯥ ꯁꯤꯡꯉꯨ꯫ ꯅꯇꯨꯡ ꯍꯟꯗꯨꯅ ꯌꯦꯡꯉꯨ ꯍꯩ꯫ ꯄꯥꯏꯁꯤꯜꯂꯛꯄ ꯅꯪꯍꯧꯔꯣꯏ, ꯆꯝꯄꯥꯗꯥꯟ꯫ ꯅꯥꯛ ꯌꯦꯠ ꯇꯨꯡꯗ ꯌꯦꯡꯉꯤ ꯇꯣꯏꯅ ꯆꯝꯄꯥꯗꯥꯟ꯫ ꯅꯨꯃꯤꯠ ꯄꯨꯝꯇꯥ ꯇꯥꯈ꯭ꯔꯦ, ꯃꯁꯦꯜ ꯃꯔꯥꯡ ꯇꯧꯔꯛꯂꯦ꯫ ꯀꯟꯅ ꯀꯣꯜꯂꯨ ꯏꯅꯥꯎ, ꯁꯥꯐꯨ ꯀꯟꯅ ꯊꯧꯔꯛꯑꯦ꯫ ꯁꯒꯣꯜ ꯁꯥꯖꯩ ꯁꯗꯥꯗꯥꯟ꯫ ꯑꯄꯥꯏꯕ ꯁꯒꯣꯜ ꯑꯣꯏꯈ꯭ꯔꯦ꯫ ꯑꯉꯥꯡ ꯀꯞꯅ ꯂꯥꯎꯅꯕ ꯃꯤꯅꯤꯜ ꯃꯈꯣꯜ ꯇꯥꯔꯛꯂꯦ꯫ ꯃꯤꯒꯤ ꯃꯈꯣꯜ ꯇꯥꯔꯛꯂꯦ꯫ ꯃꯤꯒꯤ ꯃꯈꯣꯜ ꯇꯥꯔꯛꯄ ꯅꯨꯡꯁꯥ ꯊꯤꯕ ꯀꯣꯛꯈ꯭ꯔꯦ꯫ ꯁꯒꯣꯜ ꯇꯞꯊꯅ ꯊꯧꯖꯔꯦ꯫ ꯁꯨꯃꯥꯡ ꯊꯦꯂꯣꯡ ꯐꯥꯎꯗꯨꯅ ꯗꯥꯔꯤ ꯃꯄꯥꯟꯗ ꯀꯧꯖꯔꯣꯏ꯫ ꯀꯅꯥ ꯀꯅꯥ ꯂꯩꯕꯒꯦ? ꯌꯨꯝꯁꯤꯕꯨ ꯃꯤ ꯂꯩꯕꯤꯕ꯭ꯔꯣ? ꯑꯣ, ꯉꯟꯅ ꯇꯨꯝꯈ꯭ꯔꯕ ꯃꯥꯜꯂꯦꯅꯦ ꯂꯣꯏꯅ꯫ ꯁꯒꯣꯜ ꯃꯊꯛꯇꯒꯤ ꯀꯨꯝꯊꯔꯦ꯫ ꯆꯠꯄ ꯍꯧꯔꯦ ꯃꯈꯣꯡꯅ꯫ ꯎꯗꯦ ꯊꯣꯡ ꯍꯥꯡꯕꯁꯨ, ꯎꯗꯦ ꯃꯩ ꯉꯥꯟꯕꯁꯨ꯫ ꯄꯪꯊꯦꯡ ꯊꯦꯡꯕꯗꯤ ꯅꯠꯇꯦ꯫ ꯃꯤꯗꯤ ꯂꯩ ꯃꯈꯪꯉꯤ, ꯀꯧꯗꯨꯅ ꯌꯦꯡꯉꯤ, ꯈꯨꯝꯂꯛꯇꯦ꯫ ꯆꯝꯄꯥꯗꯥꯅ ꯃꯌꯥꯝꯕꯗ ꯍꯥꯏ꯫ ꯃꯐꯝ ꯑꯁꯤꯒꯤ ꯃꯤꯁꯤꯡ ꯈꯨꯗꯣꯡꯊꯤꯕ ꯅꯪꯈꯤꯕ, ꯍꯤꯡꯆꯥꯕꯅ ꯐꯥꯗꯨꯅ ꯆꯥꯈꯤꯕ ꯁꯣꯏꯗꯅ ꯌꯥꯎꯈꯤꯕ ꯂꯩꯔꯝꯒꯅꯤ꯫ ꯉꯟꯇꯥꯅ ꯊꯣꯡ ꯂꯣꯟꯗꯨꯅ ꯑꯊꯋꯥꯏ ꯍꯤꯡꯅꯕ ꯇꯧꯔꯤꯅꯤ꯫ ꯃꯇꯝꯗꯤ ꯐꯅ ꯊꯦꯡꯖꯤꯜꯂꯛꯂꯦ꯫ ꯁꯒꯣꯜ ꯑꯃꯨꯛ ꯇꯣꯡꯂꯁꯤ꯫ ꯂꯥꯏꯕꯛꯅ ꯇꯝꯕ ꯑꯃ ꯂꯥꯛꯂꯅꯤ꯫ ꯆꯠꯁꯤ꯫ ꯂꯩꯔꯛ ꯈꯨꯂꯛ ꯐꯥꯎꯗꯨꯅ ꯅꯣꯡꯉꯥꯟꯗ꯭ꯔꯤ ꯐꯥꯎꯕꯗꯤ ꯊꯧꯔꯁꯤ꯫" ꯅꯣꯡꯌꯥꯏ ꯃꯇꯨꯡ ꯍꯦꯜꯂꯛꯂꯦ꯫ ꯃꯩꯅ ꯄꯨꯡꯉꯥꯟ ꯉꯥꯟ, ꯃꯤꯌꯥꯝ ꯇꯤꯟꯕꯒꯤ ꯃꯈꯣꯜ ꯂꯥꯞꯅ ꯇꯥꯕ ꯍꯧꯔꯛꯏ꯫ ꯑꯣ, ꯀꯔꯤꯅꯣ ꯇꯥꯔꯤꯕ ꯃꯈꯣꯜ ꯑꯁꯦ? ꯃꯤꯒꯤ ꯃꯤꯅꯤꯜ ꯅꯠꯇ꯭ꯔ ꯏꯅꯥꯎ? ꯃꯩꯁꯨ ꯉꯥꯟꯅ ꯊꯥꯜꯂꯤꯁꯦ ꯀꯣꯅꯨꯡ ꯍꯥꯏꯕꯗꯨ ꯑꯣꯏꯔꯤꯗ꯭ꯔꯥ? ꯑꯁꯨꯝ ꯑꯁꯨꯝ ꯅꯛꯁꯤꯜꯂꯛ, ꯂꯩꯔꯛ ꯈꯨꯂꯛ ꯂꯝꯕꯤꯗ ꯅꯤꯡꯊꯧ ꯃꯅꯥꯏ ꯃꯁꯦꯟꯁꯤꯡ ꯆꯠꯊꯣꯛ ꯆꯠꯁꯤꯟ ꯇꯧꯅꯔꯤ꯫ ꯀꯨꯝꯊꯔꯒ ꯍꯪꯉꯤ ꯁꯒꯣꯜꯗꯒꯤ, "ꯀꯔꯤ ꯇꯧꯕ ꯌꯥꯎꯕꯒꯦ? ꯑꯊꯦꯡꯕ ꯑꯍꯤꯡ ꯑꯁꯤꯗ ꯍꯔꯥꯎ ꯀꯨꯝꯍꯩ ꯇꯧꯕ꯭ꯔꯥ?" "ꯂꯩꯕꯥꯛꯁꯤꯒꯤ ꯅꯤꯡꯊꯧ ꯀꯣꯅꯨꯡꯅꯤ꯫ ꯏꯅꯤꯡꯊꯧ ꯃꯁꯥ ꯉꯝꯗ꯭ꯔꯦ꯫ ꯄ꯭ꯔꯖꯥ ꯄꯨꯝꯕ ꯉꯥꯎꯅꯔꯦ꯫ ꯑꯃꯥꯏꯕ ꯑꯃꯥꯏꯕꯤ ꯀꯧꯗꯨꯅ ꯅꯤꯡꯊꯧ ꯐꯅꯕ ꯍꯣꯠꯅꯔꯤ꯫" ꯑꯣꯟꯊꯣꯛꯅ ꯆꯥꯎꯅ ꯁꯥꯈ꯭ꯔꯦꯗ꯫ ꯆꯦꯛꯄꯜꯅ ꯄꯨꯡꯀꯣꯏ ꯍꯦꯛ ꯀꯣꯏꯗ꯫ ꯁꯤ ꯑꯣꯏꯔꯦ ꯀꯣꯅꯨꯡ ꯑꯗꯣ꯫ ꯀꯣꯅꯨꯡ ꯂꯝꯕꯤ ꯆꯠꯄꯗ ꯏꯃꯥ ꯄꯥꯕꯨꯡ ꯋꯥꯈꯤꯕꯅꯤ꯫ ꯀꯔꯤꯒꯨꯝꯕ ꯑꯃꯠꯇ ꯍꯪꯖꯒꯦꯕ꯫ ꯊꯣꯡꯖꯥꯎ ꯑꯁꯤꯕꯨ ꯍꯥꯡꯗꯨꯅ ꯁꯅꯥ ꯀꯣꯅꯨꯡ ꯑꯁꯤꯗ ꯑꯩꯈꯣꯏꯕꯨ ꯂꯦꯡꯁꯤꯟꯕ ꯌꯥꯒꯗ꯭ꯔꯥ? ꯅꯁꯛꯁꯨ ꯈꯪꯗꯦ ꯑꯍꯤꯡꯁꯤꯗ꯫ ꯅꯣꯡꯃꯇ ꯎꯈꯤꯗ꯭ꯔꯤ ꯅꯈꯣꯏ꯫ ꯀꯔꯤꯒꯤ ꯀꯣꯅꯨꯡ ꯊꯤꯔꯛꯄ? ꯅꯤꯡꯊꯧ ꯀꯟꯅ ꯅꯥꯔꯤ꯫ ꯍꯧꯖꯤꯛꯇꯤ ꯆꯪꯕ ꯌꯥꯔꯔꯣꯏ꯫ ꯍꯌꯦꯡ ꯏꯅꯨꯡ ꯉꯥꯜꯂꯒ ꯃꯍꯥꯔꯥꯅꯤꯒꯤ ꯌꯥꯊꯪ ꯂꯧꯈꯤꯁꯤ꯫ ꯅꯣꯡꯁꯨ ꯉꯥꯟꯒꯗꯧꯔꯦ꯫ ꯀꯨꯏꯗ꯭ꯔꯦ꯫ ꯑꯋꯥꯡꯒꯤ ꯃꯤꯊꯨꯡꯁꯪ ꯑꯁꯤꯗ ꯅꯨꯡꯉꯥꯏꯅ ꯄꯣꯊꯥꯔꯨꯔꯣ꯫ ꯑꯁꯨꯝꯅ ꯇꯥꯛꯄꯤꯔꯛꯂꯦ꯫ ꯃꯆꯤꯟ ꯃꯅꯥꯎ ꯁꯒꯣꯜ ꯑꯗꯨꯒ ꯂꯣꯏꯅꯅ ꯃꯤꯊꯨꯡꯁꯪꯗ ꯄꯣꯊꯥꯖꯔꯦ ꯑꯍꯤꯡ ꯑꯗꯨ꯫ ꯅꯣꯡ ꯍꯦꯛ ꯉꯥꯟꯕꯒ ꯁꯗꯥꯗꯥꯟ ꯃꯇꯣꯝꯇ ꯂꯥꯛꯇꯨꯅ ꯀꯣꯅꯨꯡ ꯃꯅꯨꯡ ꯆꯪꯕꯒꯤ ꯑꯌꯥꯕ ꯂꯧꯖꯔꯦ꯫ ꯑꯉꯛꯄꯒꯤ ꯑꯉꯛꯄ ꯑꯣꯏꯈ꯭ꯔꯦ꯫ ꯀꯣꯅꯨꯡꯒꯤ ꯐꯨꯔꯥ ꯗꯂꯥꯟ ꯆꯥꯎ ꯁꯥꯡꯅ ꯐꯖꯈ꯭ꯔꯦ꯫ ꯊꯦꯡꯅꯕ ꯃꯤꯑꯣꯏ ꯈꯨꯗꯤꯡꯃꯛ ꯃꯤꯠꯂꯨꯗ ꯄꯤꯔꯥꯡ ꯁꯤꯟꯊꯗꯕ ꯃꯤꯑꯣꯏ ꯑꯃꯠꯇ ꯊꯦꯡꯅꯗꯦ꯫ ꯃꯗꯨ ꯎꯕꯗ ꯁꯗꯥꯗꯥꯟ ꯄꯨꯛꯅꯤꯡ ꯅꯨꯡꯁꯤꯅ ꯀꯞꯅꯤꯡꯈꯤ꯫ ꯀꯔꯤ ꯑꯣꯏꯅ ꯉꯝꯗꯕꯅꯣ? ꯀꯔꯤ ꯂꯥꯏꯅꯥ ꯅꯥꯔꯤꯕ? ꯑꯍꯜ ꯃꯇꯝ ꯑꯣꯏꯕꯒꯤ ꯃꯁꯥ ꯁꯣꯟꯅ ꯉꯝꯗꯕꯅꯤ꯫ ꯁꯗꯥꯗꯥꯟ ꯅꯤꯡꯊꯧ ꯃꯅꯥꯛꯇ ꯆꯪꯕꯒꯤ ꯑꯌꯥꯕ ꯐꯪꯖꯔꯦ꯫ ꯅꯨꯡꯁꯤꯕ ꯁꯗꯥꯗꯥꯟꯒꯤ ꯈꯣꯟꯐꯝꯅ ꯅꯤꯡꯊꯧ ꯄꯨꯛꯅꯤꯡ ꯁꯨꯝꯈ꯭ꯔꯦ꯫ ꯃꯈꯣꯡ ꯃꯈꯨꯠ ꯄꯥꯏꯗꯅ, ꯃꯁꯥ ꯄꯨꯝꯕ ꯅꯝꯗꯅ ꯁꯦꯕꯥ ꯇꯧꯖꯩ ꯁꯗꯥꯗꯥꯟ꯫ ꯄꯥꯈꯪ ꯅꯪꯕꯨ ꯀꯅꯥꯅꯣ? ꯏꯆꯥꯅ ꯍꯦꯛ ꯄꯥꯏꯕꯒ ꯈꯪꯅꯨꯡ ꯅꯨꯡꯉꯥꯏ ꯍꯛꯆꯥꯡ ꯑꯁꯤ꯫ ꯅꯇꯤꯛ ꯅꯒꯨꯟꯅ ꯂꯩꯔꯤꯕ, ꯅꯋꯥꯍꯩ ꯈꯣꯟꯐꯝꯅ ꯅꯨꯡꯁꯤꯔꯤꯕ, ꯀꯔꯤ ꯍꯥꯏꯅꯤꯡꯗꯨꯅ ꯂꯥꯛꯂꯤꯕ? ꯍꯥꯏꯌꯨ, ꯇꯥꯁꯤ ꯅꯤꯡꯊꯧꯗ꯫ ꯅꯅꯥꯏ ꯅꯆꯥ ꯑꯅꯤꯅꯤ꯫ ꯀꯅꯥ ꯂꯩꯇ꯭ꯔꯦ ꯑꯩꯈꯣꯏꯒꯤ꯫ ꯏꯃꯥ ꯏꯄꯥ ꯑꯅꯤꯁꯨ ꯍꯤꯡꯆꯥꯕꯅ ꯂꯣꯏꯅ ꯆꯥꯈ꯭ꯔꯦ꯫ ꯍꯤꯡꯆꯥꯕꯤ ꯃꯥꯕꯨ ꯍꯥꯠꯂꯒ ꯊꯋꯥꯏ ꯍꯤꯡꯅꯕ ꯆꯦꯜꯂꯛꯄꯅꯤ꯫ ꯁꯨꯐꯝ ꯆꯥꯐꯝ ꯐꯪꯖꯒꯦ, ꯁꯅꯥ ꯀꯣꯅꯨꯡꯒꯤ ꯊꯕꯛꯁꯤꯡ ꯇꯧꯕ ꯌꯥꯕ ꯇꯧꯖꯒꯦ꯫ ꯂꯦꯛꯐꯝ ꯆꯥꯐꯝ ꯄꯤꯕꯤꯌꯨ꯫ ꯀꯗꯥꯏ? ꯏꯆꯥ ꯑꯃꯗꯤ? ꯃꯥꯁꯨ ꯀꯣꯔꯧ ꯏꯅꯥꯛꯇ꯫ ꯏꯅꯤꯡꯊꯧ, ꯅꯥꯀꯟꯗ ꯂꯦꯞꯂꯤꯕ ꯑꯁꯤꯅꯤ꯫ ꯀꯔꯝꯕꯅ ꯑꯍꯟꯅꯣ? ꯏꯅꯤꯡꯊꯧ, ꯅꯅꯥꯏ ꯑꯩꯅ ꯑꯍꯟꯅꯤ꯫ ꯄꯥꯈꯪ ꯑꯅꯤꯒꯤ ꯃꯥꯏꯊꯣꯡ ꯑꯁꯦ ꯅꯝꯊꯥꯛꯀꯤ ꯁꯛꯂꯣꯟ ꯑꯃꯠꯇ ꯌꯥꯎꯗꯦ꯫ ꯅꯨꯡꯁꯤꯕ ꯄꯣꯛꯏ꯫ ꯍꯥꯏ, ꯅꯈꯣꯏ ꯀꯅꯥ ꯂꯩ? ꯃꯍꯥꯔꯥꯅꯤ ꯑꯃꯨꯛꯇ ꯀꯧꯔꯨꯆꯣ꯫ ꯀꯔꯝꯕ ꯁꯅꯥ ꯌꯥꯊꯪ ꯇꯥꯛꯄꯤꯌꯨ ꯅꯅꯥꯏ ꯑꯩꯉꯣꯟꯗ? ꯋꯥ ꯍꯥꯏꯒꯦ ꯂꯩꯃ, ꯃꯆꯤꯟ ꯃꯅꯥꯎ ꯑꯅꯤꯁꯦ ꯀꯣꯅꯨꯡ ꯃꯅꯨꯡꯗ ꯂꯩꯍꯜꯂꯨ꯫ ꯂꯩꯐꯝ ꯆꯥꯐꯝ ꯁꯦꯝꯍꯜꯂꯨ꯫ ꯆꯪꯖꯐꯝ ꯊꯤꯔꯛꯄꯅꯤ ꯅꯤꯡꯊꯧꯗ꯫ ꯎꯄꯥꯏ ꯂꯩꯇ꯭ꯔꯕ ꯀꯅꯥꯒꯤ ꯇꯧꯗꯕ ꯌꯥꯗꯦ ꯅꯤꯡꯊꯧ ꯑꯩꯍꯥꯛ꯫ ꯊꯕꯛ ꯊꯧꯔꯝ ꯌꯥꯎꯍꯜꯂꯨ꯫ ꯅꯣꯡꯃꯒꯤ ꯑꯩꯒꯤ ꯏꯅꯥꯛꯇ ꯉꯥꯏꯍꯥꯛ ꯉꯥꯏꯍꯥꯛ ꯂꯥꯛꯍꯜꯂꯨ꯫ ꯅꯤꯡꯊꯧꯒꯤ ꯊꯧꯖꯥꯜ ꯐꯪꯗꯨꯅ ꯀꯣꯅꯨꯡꯗ ꯂꯩꯕ ꯐꯪꯖꯔꯦ ꯃꯆꯤꯟ ꯃꯅꯥꯎ ꯑꯅꯤ ꯑꯗꯨ꯫ ꯃꯁꯛ ꯃꯇꯧ ꯐꯖꯕ, ꯔꯥꯁꯤ ꯒꯨꯟ ꯆꯦꯜꯂꯕ ꯁꯗꯥꯗꯥꯟꯒꯤ ꯃꯁꯛ ꯎꯕꯗ ꯃꯖꯥ ꯏꯕꯦꯝꯃ ꯀ꯭ꯔꯤꯇꯤ ꯔꯥꯅꯤ ꯐꯥꯎꯕꯅ ꯊꯋꯥꯏ ꯇꯥꯅ ꯃꯤꯇꯥꯔꯦ꯫ ꯀꯣꯅꯨꯡꯒꯤ ꯃꯅꯥꯏ ꯅꯨꯄꯤꯁꯤꯡ ꯃꯆꯤꯟ ꯃꯅꯥꯎ ꯎꯕꯗ ꯃꯃꯤꯠ ꯃꯅꯥ ꯊꯛꯈ꯭ꯔꯦ꯫ ꯀꯣꯅꯨꯡꯒꯤ ꯔꯥꯅꯤ ꯂꯩꯃ ꯐꯥꯎꯕꯅ ꯈꯟꯈ꯭ꯔꯦ꯫ ꯑꯅꯤꯁꯤꯒꯤ ꯃꯔꯛꯇ ꯑꯃꯗꯤ ꯏꯌꯥ ꯑꯣꯏꯔꯒꯦ꯫ ꯅꯤꯡꯊꯧꯁꯨ ꯆꯍꯤ ꯌꯥꯝꯂꯛꯂꯦ, ꯃꯇꯤꯛ ꯆꯥꯕ ꯃꯤꯁꯛꯅꯤ꯫ ꯃꯆꯤꯟ ꯃꯅꯥꯎ ꯑꯅꯤꯅ ꯊꯕꯛ ꯑꯃ ꯇꯧꯕꯗ ꯑꯁꯣꯏꯕ ꯀꯔꯤꯁꯨ ꯂꯩꯍꯟꯗꯦ꯫ ꯄꯣꯔꯝ ꯄꯨꯃꯤꯠ ꯈꯪꯉꯤ, ꯑꯅꯤꯔꯛ ꯍꯟꯅꯤꯡꯉꯥꯏ ꯂꯩꯇꯦ꯫ ꯃꯔꯤꯛ ꯆꯨꯝꯅ ꯇꯧꯏ, ꯇꯧꯔꯤꯕ ꯊꯕꯛ ꯈꯨꯗꯤꯡꯃꯛ꯫ ꯃꯄꯥꯡꯒꯜ ꯃꯊꯧꯅꯥ ꯂꯩ, ꯅꯣꯡꯃꯇ ꯋꯥꯕ ꯃꯥꯟꯗꯦ꯫ ꯍꯥꯏꯕꯒ ꯇꯧꯕꯅ ꯍꯥꯜꯂꯤ, ꯃꯤꯠ ꯈꯥꯛ ꯊꯨꯞꯄꯤ꯫ ꯊꯕꯛ ꯊꯧꯔꯥꯡ ꯈꯨꯗꯤꯡꯃꯛ ꯅꯤꯡꯊꯧꯒꯤ ꯃꯊꯃꯣꯏ ꯄꯦꯟꯖꯩ꯫ ꯁꯕꯥꯟ ꯃꯨꯔꯇꯤ ꯋꯥꯠꯇꯦ, ꯆꯨꯡ ꯐꯤꯔꯥꯜ ꯆꯥꯅ ꯃꯁꯛ ꯃꯇꯧ ꯍꯦꯟꯈ꯭ꯔꯦ꯫ ꯅꯤꯡꯊꯧ ꯑꯣꯏꯔꯕꯗꯤ ꯄꯛꯆꯒꯅꯤꯗ꯫ ꯃꯊꯧꯅꯥ ꯃꯔꯤꯟꯖꯦꯜ ꯐꯨꯗꯣꯛꯏ꯫ ꯏꯆꯥꯅꯨꯄꯤ ꯔꯥꯖꯀꯩꯅ꯭ꯌꯥ ꯑꯁꯦ ꯂꯨꯍꯣꯡꯂꯒꯦ ꯃꯌꯥꯝꯕ ꯁꯗꯥꯗꯥꯟꯗ꯫ ꯂꯩꯕꯥꯛ ꯋꯥꯌꯦꯜ ꯊꯧꯗꯥꯒꯦ ꯊꯕꯛ ꯃꯉꯝ ꯄꯥꯡꯂꯅꯤ꯫ ꯑꯩꯒꯤ ꯃꯇꯝ ꯂꯣꯏꯔꯛꯂꯦ꯫ ꯍꯣꯔꯦꯜ ꯍꯌꯦꯡ ꯈꯪꯗ꯭ꯔꯦ꯫ ꯅꯤꯡꯊꯧ ꯈꯨꯕꯝ ꯁꯤꯟꯅꯔꯒꯦ꯫ ꯋꯥꯈꯜ ꯑꯁꯤ ꯈꯟꯗꯨꯅ ꯂꯩꯕꯥꯛꯀꯤ ꯃꯍꯥꯔꯥꯅꯤꯒ ꯋꯥꯇꯥꯅꯔꯦ꯫ ꯃꯍꯥꯔꯥꯅꯤꯅ ꯈꯜꯂꯝꯕ ꯑꯗꯨꯒ ꯊꯣꯏꯅ ꯍꯦꯟꯅ ꯆꯥꯟꯅꯈ꯭ꯔꯦ꯫ ꯁꯨꯒꯗꯕ ꯊꯕꯛ ꯂꯣꯏꯗꯨꯅ ꯁꯗꯥꯗꯥꯟ, ꯆꯝꯄꯥꯗꯥꯟ ꯑꯅꯤꯃꯛ ꯅꯤꯡꯊꯧꯒꯤ ꯅꯥꯛꯇ ꯐꯝꯗꯨꯅ ꯃꯈꯣꯡ ꯃꯈꯨꯠ ꯃꯁꯥ ꯊꯦꯛꯄ ꯅꯝꯕ ꯇꯧꯖꯕ꯫ ꯃꯈꯣꯏ ꯑꯅꯤꯒꯤ ꯁꯦꯕꯥꯗ ꯅꯤꯡꯊꯧ ꯑꯣꯏꯕ ꯃꯍꯥꯛꯇꯤ ꯄꯦꯟꯕ ꯍꯥꯏꯕꯗꯨ ꯑꯣꯏꯈ꯭ꯔꯦ꯫ ꯁꯗꯥꯗꯥꯟꯕꯨ ꯅꯨꯡꯁꯤꯅ ꯌꯦꯡꯂꯒ ꯂꯩꯕꯥꯛꯀꯤ ꯅꯤꯡꯊꯧ ꯑꯉꯝꯕ ꯁꯣꯟꯊꯥꯡꯅꯕ ꯈꯣꯟꯖꯦꯜꯗ ꯍꯥꯏꯔꯛꯏ꯫ ꯅꯤꯡꯊꯧ, ꯑꯩꯗꯤ ꯁꯣꯜꯂꯦꯗꯣ꯫ ꯍꯌꯦꯡ ꯑꯩꯅ ꯊꯨꯞꯈ꯭ꯔꯒ ꯑꯩꯒꯤ ꯏꯍꯨꯠ ꯁꯤꯟꯅꯅꯕ ꯏꯆꯥ ꯅꯨꯄꯥꯁꯨ ꯌꯥꯎꯗꯦ꯫ ꯅꯣꯡꯃ ꯅꯠꯇ꯭ꯔꯒ ꯅꯣꯡꯃꯗꯤ ꯄꯨꯟꯁꯤꯒꯤ ꯑꯔꯣꯏꯕ ꯂꯥꯛꯂꯒꯅꯤ꯫ ꯆꯥꯎꯔꯕ ꯂꯩꯄꯥꯛ ꯑꯁꯦ ꯃꯁꯤꯕꯨ ꯉꯥꯛꯍꯧꯅꯕ ꯅꯤꯡꯊꯧ ꯈꯨꯕꯝ ꯁꯤꯟꯅꯅꯕ ꯃꯇꯤꯛ ꯆꯥꯕ ꯊꯤꯔꯛꯄꯗ ꯁꯗꯥꯗꯥꯟ, ꯅꯍꯥꯛ ꯅꯠꯇꯅ ꯑꯇꯩ ꯑꯃꯠꯇ ꯂꯩꯔꯔꯣꯏ꯫ ꯏꯆꯥꯅꯨꯄꯤ ꯀ꯭ꯔꯤꯇꯤ ꯔꯥꯅꯤ ꯑꯁꯤꯕꯨ ꯂꯨꯍꯣꯡꯗꯨꯅ ꯄꯤꯔꯒꯦ ꯅꯉꯣꯟꯗ꯫ ꯅꯤꯡꯊꯧꯒꯤ ꯈꯨꯕꯝ ꯁꯤꯟꯅꯔꯝꯂꯒꯦ꯫ ꯀꯔꯤ ꯈꯜꯂꯤ ꯁꯅꯥꯗꯥꯟ? ꯂꯥꯏꯕꯛ ꯐꯕꯅꯤ ꯅꯤꯡꯊꯧ꯫ ꯁꯅꯥ ꯌꯥꯊꯪ ꯇꯥꯛꯄꯤꯕ ꯏꯀꯣꯛ ꯅꯣꯟꯅ ꯌꯥꯖꯔꯤ꯫ ꯅꯅꯥꯎ ꯅꯨꯄꯥ ꯆꯝꯄꯥꯗꯥꯟ ꯁꯦꯅꯥꯄꯇꯤꯒꯤ ꯐꯝꯊꯣꯟ ꯍꯥꯞꯂꯁꯤ꯫ ꯂꯩꯕꯥꯛ ꯄꯨꯡꯖꯥꯎ ꯊꯤꯟꯈ꯭ꯔꯦ꯫ ꯃꯖꯥ ꯏꯕꯦꯝꯃ ꯀ꯭ꯔꯤꯇꯤ ꯔꯥꯅꯤ ꯁꯛꯍꯦꯟꯕꯤ ꯂꯨꯍꯣꯡꯕꯒꯤ ꯄꯥꯎ ꯁꯤꯟꯈ꯭ꯔꯦ꯫ ꯅꯤꯡꯊꯧ ꯃꯍꯥꯔꯥꯅꯤ ꯑꯅꯤꯗꯣ ꯑꯍꯜ ꯃꯇꯝ ꯑꯣꯏꯕꯒꯤ ꯏꯪꯅ ꯄꯣꯊꯥꯕ ꯄꯥꯝꯂꯛꯂꯦ꯫ ꯅꯤꯡꯊꯧ ꯈꯨꯕꯝꯁꯨ ꯄꯤꯕꯒꯤ ꯋꯥꯔꯦꯞ ꯇꯥꯈ꯭ꯔꯦ, ꯇꯥꯟꯅꯔꯦ꯫ ꯑꯐꯕ ꯅꯨꯃꯤꯠ ꯊꯕꯥꯟꯗ ꯁꯗꯥꯗꯥꯟ ꯀ꯭ꯔꯤꯇꯤ ꯔꯥꯅꯤ ꯂꯨꯍꯣꯡꯂꯦ꯫ ꯅꯤꯡꯊꯧ ꯑꯣꯏꯔꯦ ꯁꯗꯥꯗꯥꯟ꯫ ꯃꯖꯥ ꯏꯕꯦꯝꯃꯅ ꯃꯍꯥꯔꯥꯅꯤ ꯑꯣꯏꯈ꯭ꯔꯦ꯫ ꯌꯦꯠꯀ ꯑꯣꯏꯒ ꯐꯝꯗꯨꯅ ꯂꯩꯕꯥꯛ ꯉꯥꯛꯄ ꯍꯧꯔꯛꯂꯦ꯫ ꯂꯩꯕꯥꯛ ꯄ꯭ꯔꯖꯥ ꯍꯔꯥꯎꯅꯔꯦ ꯁꯗꯥꯗꯥꯟꯒꯤ ꯂꯩꯉꯥꯛ ꯁꯥꯁꯟꯗ꯫ ꯅꯍꯥ ꯑꯣꯏꯔꯤꯕ ꯅꯤꯡꯊꯧꯒꯤ ꯆꯥꯎꯈꯠ ꯈꯣꯡꯊꯥꯡ ꯋꯥꯌꯦꯟ ꯄꯦꯟꯗꯕ ꯀꯅꯥꯁꯨ ꯌꯥꯎꯗ꯭ꯔꯦ꯫ ꯔꯥꯅꯤ ꯀ꯭ꯔꯤꯇꯤ ꯔꯥꯅꯤꯒꯤ ꯅꯛꯁꯤꯟꯅꯖꯕ ꯆꯥꯟꯅꯊꯣꯏꯕꯤ ꯃꯅꯥꯏ ꯔꯤꯚꯥꯡꯒꯤ ꯀꯧꯏ ꯃꯍꯥꯛꯅ ꯆꯝꯄꯥꯗꯥꯟꯕꯨ ꯌꯥꯝꯅꯃꯛ ꯄꯥꯝꯈ꯭ꯔꯦ꯫ ꯆꯝꯄꯥꯗꯥꯟꯒꯤ ꯃꯅꯥꯛ ꯅꯛꯁꯤꯟꯅ ꯊꯕꯛ ꯏꯪꯈꯥꯡ ꯇꯧꯃꯤꯟꯅꯩ꯫ ꯀꯦꯅ ꯅꯧꯅ ꯊꯣꯏꯆꯠꯅ ꯏꯊꯛ ꯏꯔꯥꯡ ꯇꯧꯁꯤꯜꯂꯤ꯫ ꯃꯍꯥꯔꯥꯅꯤꯅ ꯆꯥꯟꯕꯤ ꯃꯅꯥꯏ ꯔꯤꯚꯥꯡꯒꯤ ꯀꯧꯕꯤ ꯂꯩꯁꯥꯕꯤ ꯇꯣꯏꯅ ꯇꯣꯏꯅ ꯉꯪꯉꯤ, ꯁꯦꯅꯥꯄꯇꯤ ꯑꯣꯏꯔꯤꯕ ꯆꯝꯄꯥꯗꯥꯟ ꯃꯥꯒꯤ ꯃꯄꯨꯔꯣꯏꯕ ꯑꯣꯏꯅꯕ꯫ ꯇꯠꯇꯅ ꯉꯪꯉꯤ, ꯈꯔ ꯁꯤꯟꯕꯤꯌꯨ ꯍꯥꯏꯖꯔꯦ꯫ ꯃꯍꯥꯔꯥꯅꯤꯅ ꯅꯤꯡꯊꯧꯗ ꯍꯪꯒꯠꯂꯤ꯫ ꯆꯝꯄꯥꯗꯥꯟꯒꯤ ꯃꯋꯥ ꯇꯥꯗꯅ ꯍꯥꯏꯕ ꯉꯝꯗꯦ, ꯇꯥꯛꯄꯤꯔꯝ꯫ ꯀ꯭ꯔꯤꯇꯤ ꯔꯥꯅꯤ ꯃꯍꯥꯔꯥꯅꯤꯅ ꯇꯥꯛꯄꯤꯔꯛꯏ, ꯂꯨꯅ ꯇꯧꯖꯕꯤ ꯔꯤꯚꯥꯡꯒꯤꯗ꯫ ꯃꯤꯠꯌꯦꯡ ꯅꯥꯌꯦꯡ ꯋꯥꯉꯥꯡꯅ ꯄꯥꯈꯪ ꯃꯥꯕꯨ ꯐꯥꯅꯕ ꯉꯝꯅꯕ ꯍꯣꯠꯅꯧ ꯑꯄꯪꯕꯤ꯫ ꯅꯨꯡꯁꯤ ꯄꯥꯝꯃꯤ ꯍꯥꯏꯗꯣꯛꯑꯣ꯫ ꯃꯤꯠꯆꯤ ꯃꯤꯠꯅꯥ ꯇꯊꯛꯅ ꯄꯥꯈꯪ ꯊꯃꯣꯏ ꯍꯨꯍꯜꯂꯣ꯫ ꯅꯨꯄꯤ ꯑꯣꯏꯅ ꯄꯣꯛꯂꯒ ꯑꯎꯕ ꯀꯅꯥꯒꯤ ꯊꯃꯣꯏꯕꯨ ꯂꯥꯏꯅ ꯈꯨꯗꯨꯝ ꯆꯟꯅꯕ ꯀꯔꯤ ꯋꯥꯠꯂꯤ ꯅꯍꯥꯛꯀꯤ? ꯂꯩꯀꯣꯜꯒꯤ ꯂꯩꯔꯥꯡ ꯈꯤꯕꯤꯛꯁꯨ ꯂꯩꯔꯥꯡ ꯂꯩꯅꯝ ꯌꯦꯟꯗꯅ ꯃꯗꯣꯝ ꯂꯩꯁꯥ ꯇꯝꯕ꯭ꯔꯣ?